ꯃ꯭ꯌꯥꯟꯃꯥꯔꯒꯤ ꯑꯁꯣꯛꯄꯁꯤꯡ ꯃꯤꯖꯣꯔꯥꯝꯗ ꯊꯥꯔꯛꯈ꯭ꯔꯦ ꯂꯥꯌꯦꯡꯅꯕ ꯇ꯭ꯔꯥꯟꯁꯂꯦꯁꯟ ꯀ CNDF ꯀ ꯈꯨꯠ ꯊꯣꯛꯅꯕꯗ CNF ꯀꯤ ꯑꯁꯣꯛꯄ ꯀꯦꯖꯨꯑꯦꯂꯤꯇꯤꯁꯤꯡꯗꯣ CNDF ꯅ ꯐꯖꯅ ꯂꯧꯁꯤꯜꯂꯒ ꯃꯤꯖꯣꯔꯥꯝꯗ ꯂꯥꯌꯦꯡꯅꯕ ꯊꯥꯈꯤꯕ ꯌꯦꯛꯅꯕ ꯑꯣꯏꯔꯁꯨ ꯑꯁꯣꯛꯄꯟꯗꯗꯤ ꯈꯨꯠ ꯊꯥꯗꯦ ꯍꯥꯏꯕꯒꯤ ꯃꯑꯣꯡꯅꯤ CNDF ꯇꯧꯔꯤꯁꯦ ꯑꯀꯟꯕ ꯅꯣꯡꯅ ꯃꯔꯝ ꯑꯣꯏꯔꯒ ꯁꯤꯁꯤꯄꯨꯔꯗ ꯌꯨꯝ 100 ꯍꯦꯟꯅ ꯏꯁꯤꯡ ꯊꯨꯝꯖꯤꯟꯈ꯭ꯔꯦ ꯍꯥꯏꯔꯤ ꯅꯥꯒꯥ ꯑꯦꯔꯤꯌꯥꯗ ꯑꯅꯧꯕ ꯀꯨꯀꯤ ꯈꯨꯟ 3 ꯇꯛꯁꯤꯜꯂꯛꯂꯦ ꯚꯤꯂꯦꯖ ꯑꯣꯊꯣꯔꯤꯇꯤ ꯊꯧꯕꯥꯜ ꯃꯌꯥ ꯂꯩꯀꯥꯏꯗ ꯇꯨꯏꯁꯟ ꯂꯥꯛꯄ ꯁꯥꯇ꯭ꯔ ꯑꯃꯒꯤ ꯁꯥꯏꯀꯜ ꯍꯨꯔꯥꯜꯂꯒ ꯄꯨꯈ꯭ꯔꯦ ꯍꯥꯏꯔꯤ ꯄꯤꯑꯥꯔꯒꯤ ꯃꯇꯝꯗ ꯑꯔꯥꯝꯕꯥꯏ ꯇꯦꯡꯒꯣꯟꯒꯤ ꯇꯦꯡꯒꯣꯂꯣꯏ 90 ꯐꯥꯒꯠꯈ꯭ꯔꯦ ꯂꯨꯆꯤꯡꯕꯁꯤꯡꯅ ꯂꯩꯉꯥꯛ ꯁꯦꯝꯅꯕ ꯌꯥꯀꯥ ꯌꯦꯡꯂꯤꯉꯩꯗ ꯃꯤꯌꯥꯝ ꯑꯋꯥꯕ ꯃꯥꯌꯣꯛꯅꯔꯦ ꯁꯂꯥꯏ ꯃꯤꯍꯥꯠꯀ ꯃꯔꯤ ꯂꯩꯅꯅ ꯋꯥꯀꯠ ꯃꯤꯐꯝ ꯆꯠꯊꯈ꯭ꯔꯦ ꯕꯤꯖꯦꯄꯤꯅ ꯃꯅꯤꯄꯨꯔ ꯀꯥꯡꯈꯣꯡ ꯆꯥꯏꯍꯟꯕꯅꯤ ꯍꯥꯏꯅ ꯑꯣꯏꯕꯣꯕꯤꯅ ꯐꯣꯡꯗꯣꯛꯈ꯭ꯔꯦ ꯅꯍꯥꯟ ꯇꯥꯡ 8ꯇ MHA ꯎꯅꯔꯒ ꯁꯨ ꯃꯇꯝ ꯁꯥꯡꯗꯣꯛꯄꯒꯤ ꯍꯥꯏꯅꯕ ꯃꯥꯜꯂꯦ ꯑꯗꯨꯒ KNO ꯗꯤꯖꯤꯅꯦꯇꯦꯗ ꯀꯦꯝꯞ 8ꯀꯤ ꯃꯅꯨꯡꯗ 5 ꯑꯗꯨꯒ UPF-ꯀꯤꯅ 8ꯗꯒꯤ 4ꯗ ꯑꯗꯨꯒ ZRA-ꯒꯤꯅ 3ꯗꯒꯤ 1ꯗ ꯍꯟꯊꯕ ꯍꯥꯏꯅꯕ ꯃꯥꯜꯂꯦ ꯑꯗꯨꯒ ZRA-ꯅꯗꯤ ꯃꯣꯏꯒꯤꯗꯤ ꯍꯟꯊꯕ ꯌꯥꯔꯣꯏꯅ ꯃꯣꯏꯒꯤ ꯃꯄꯥ AK ꯃꯤꯁ꯭ꯔꯥꯗ ꯋꯥꯀꯠꯂꯤꯅ ꯍꯥꯏꯔꯤ ꯒꯨꯖꯔꯥꯠꯀꯤ ꯆꯍꯤ 94 ꯁꯨꯔꯕ ꯑꯣꯟ ꯕ꯭ꯔꯤꯖ ꯑꯃ ꯃꯌꯥꯏꯗ ꯇꯦꯛꯄꯗꯒꯤ ꯃꯤꯑꯣꯏ 9 ꯁꯤꯔꯦ ꯈꯔ ꯑꯃꯅ ꯁꯣꯛꯇꯨꯅ ꯍꯣꯁꯄꯤꯇꯥꯜꯗ ꯂꯩꯔꯤ ꯍꯥꯏꯔꯤ ꯅꯥꯒꯥ ꯑꯦꯔꯤꯌꯥꯗ ꯁꯨ ꯇꯧꯅꯔꯤꯕ ꯀꯨꯀꯤ ꯂꯥꯜꯍꯧꯕꯁꯤꯡꯒꯤ ꯀꯦꯝꯞ ꯊꯝꯕ ꯌꯥꯔꯣꯏ ꯔꯣꯡꯃꯩ ꯐꯟꯇꯦꯟ ꯂꯨꯞꯁꯤꯡ ꯗꯦꯂꯤꯃꯤꯇꯦꯁꯟ ꯇꯧꯒꯅꯤ ꯍꯥꯏꯔꯤꯕꯁꯤ ꯌꯦꯜꯍꯧꯃꯤꯁꯤꯡ ꯃꯨꯠꯊꯅꯕ ꯊꯧꯑꯣꯡꯅꯤ MMTA ꯔꯥꯖꯁꯊꯥꯟꯒꯤ ꯆꯨꯔꯨꯗ ꯐꯥꯏꯇꯔ ꯖꯦꯠ ꯀꯥꯏꯕꯗ ꯄꯥꯏꯂꯣꯠ 2 ꯁꯤꯈ꯭ꯔꯦ ꯕꯤꯁꯅꯨꯄꯨꯔ ꯂꯧ ꯎꯕꯗ ꯑꯌꯦꯠꯄ ꯄꯤꯔꯛꯇꯅꯕ ꯑꯃꯁꯨꯡ IDPꯁꯤꯡ ꯃꯌꯨꯝꯗ ꯍꯟꯖꯤꯟꯍꯟꯅꯕꯒꯤ ꯃꯇꯥꯡꯗ ꯁꯦꯀ꯭ꯌꯨꯔꯤꯇꯤ ꯃꯤꯇꯤꯡ ꯄꯥꯡꯊꯣꯛꯈ꯭ꯔꯦ ꯊꯥꯡꯈꯣꯂꯦꯟ ꯈꯣꯡꯁꯥꯏ ꯃꯁꯥꯒꯤ ꯑꯅꯥꯕ ꯑꯃꯗꯒꯤ CHC ꯁꯥꯏꯀꯨꯟꯗ ꯄꯨꯈꯠꯂꯦ ꯀꯔꯤꯅ ꯅꯥꯕꯅꯣ ꯈꯪꯗ꯭ꯔꯦ ꯍꯣꯁꯄꯤꯇꯥꯜ ꯑꯆꯧꯕꯗ ꯑꯃꯨꯛ ꯄꯨꯔꯒ ꯂꯥꯌꯦꯡꯅꯕ ꯍꯣꯠꯅꯕꯗ ꯑꯗꯨꯝ ꯁꯤꯔꯦ BP ꯁ꯭ꯇꯣꯛ ꯇꯧꯔꯝꯕ ꯑꯣꯏꯔꯝꯒꯅꯤ ꯍꯥꯏꯅ ꯍꯥꯏꯔꯤ ꯑꯃꯤꯠ ꯁꯥꯍꯅ ꯄꯣꯂꯤꯇꯤꯛꯁꯇꯒꯤ ꯄꯣꯊꯥꯔꯒ ꯂꯧꯃꯤ ꯑꯣꯏꯔꯒꯅꯤ